ꯊꯥꯏꯅ ꯃꯃꯥꯡꯉꯩꯗ ꯂꯧꯃꯤ ꯑꯃꯅ ꯂꯝꯕꯤꯗ ꯂꯥꯛꯄ ꯃꯇꯝꯗ ꯏꯒꯜꯒꯤ ꯃꯀꯣꯟ ꯑꯃꯗ ꯃꯔꯨꯝ ꯑꯃ ꯀꯅꯥꯝꯇꯅ ꯀꯣꯟꯕꯤꯗꯅ ꯃꯔꯨꯝꯗꯨ ꯈꯇꯪ ꯌꯥꯎꯔꯒ ꯂꯝꯕꯤꯗ ꯇꯥꯗꯨꯅ ꯂꯩꯔꯝꯕ ꯊꯦꯡꯅꯩ. ꯍꯟꯅ ꯌꯦꯡꯊꯣꯛꯂꯨꯕ ꯃꯇꯝꯗ ꯃꯃꯥ ꯃꯆꯤꯟ ꯃꯅꯥꯎ ꯑꯃꯠꯇ ꯂꯩꯕ ꯊꯦꯡꯅꯔꯝꯗꯦ. ꯃꯗꯨ ꯎꯔꯨꯕꯗꯒꯤ ꯂꯧꯃꯤ ꯑꯗꯨꯅ ꯏꯒꯜꯒꯤ ꯄꯨꯟꯁꯤ ꯑꯗꯨ ꯃꯥꯡꯕ ꯇꯥꯔꯦ ꯈꯟꯗꯨꯅ ꯃꯥꯒꯤ ꯌꯦꯟ ꯂꯣꯏꯐꯝꯗ ꯄꯨꯁꯤꯜꯂꯛꯇꯨꯅ ꯌꯦꯟ ꯃꯄꯤ ꯑꯃꯗ ꯀꯣꯜꯍꯟꯗꯨꯅ ꯊꯝꯕꯤꯔꯝꯃꯤ. ꯍꯞꯇꯥ 2 ꯂꯩꯔꯕ ꯇꯨꯡꯗ ꯏꯒꯜꯒꯤ ꯃꯔꯨꯝ ꯑꯗꯨ ꯀꯥꯏꯔꯛꯂꯦ. ꯑꯗꯨꯒ ꯃꯔꯨꯝ ꯑꯗꯨꯗꯒꯤ ꯏꯒꯜ ꯃꯆꯥ ꯑꯣꯜꯂꯛꯂꯦ. ꯌꯦꯟ ꯃꯄꯤ ꯑꯗꯨꯅꯁꯨ ꯏꯒꯜ ꯑꯗꯨꯕꯨ ꯃꯆꯥꯃꯛꯅꯤ ꯈꯟꯗꯨꯅ ꯌꯣꯛꯄꯤꯔꯝꯃꯤ, ꯁꯦꯟꯅꯕꯤꯔꯝꯃꯤ. ꯑꯁꯨꯝꯅ ꯏꯒꯜ ꯃꯆꯥ ꯑꯗꯨꯒ ꯌꯦꯟ ꯃꯆꯥꯁꯤꯡ ꯑꯗꯨꯒ ꯌꯦꯡꯒꯣꯟ ꯑꯃꯠꯇꯗ ꯄꯨꯟꯅ ꯂꯩꯃꯤꯟꯅꯗꯨꯅ ꯌꯦꯟ ꯃꯆꯥꯁꯤꯡ ꯑꯗꯨꯒ ꯄꯨꯟꯅ ꯁꯥꯟꯅꯃꯤꯟꯅꯩ, ꯆꯥꯃꯤꯟꯅꯩ, ꯊꯛꯃꯤꯟꯅꯩ. ꯑꯁꯨꯝꯅ ꯌꯦꯟ ꯃꯆꯥꯁꯤꯡ ꯑꯗꯨꯒ ꯏꯒꯜ ꯃꯆꯥ ꯑꯗꯨꯁꯨ ꯆꯥꯎꯃꯤꯟꯅꯔꯛꯏ. ꯌꯦꯟ ꯃꯆꯥ ꯃꯌꯥꯝ ꯑꯗꯨꯅ ꯇꯧꯕ ꯈꯨꯗꯤꯡꯃꯛ ꯏꯒꯜ ꯃꯆꯥ ꯑꯗꯨꯁꯨ ꯇꯨꯡꯏꯟꯅꯗꯨꯅ ꯂꯣꯏꯅ ꯇꯧꯔꯛꯂꯝꯃꯤ. ꯃꯍꯥꯛꯀꯤ ꯄꯨꯟꯁꯤ ꯑꯌꯥꯝꯕ ꯃꯈꯩ ꯌꯦꯟꯒꯣꯟꯗ ꯂꯩꯔꯛꯂꯦ. ꯏꯒꯜ ꯑꯣꯏꯔꯕꯁꯨ ꯃꯊꯛꯇ ꯇꯣꯏꯅ ꯌꯦꯡꯈꯠꯂꯝꯗꯦ. ꯃꯔꯝꯗꯤ ꯌꯦꯟ ꯑꯌꯥꯝꯕ ꯃꯊꯛꯇ ꯌꯦꯡꯈꯠꯇꯕꯅꯅꯤ. ꯌꯦꯡꯒꯣꯟ ꯑꯗꯨꯗ ꯃꯇꯝ ꯁꯥꯡꯅ ꯏꯒꯜ ꯑꯗꯨꯒꯤ ꯄꯨꯟꯁꯤ ꯑꯗꯨꯅ ꯌꯥꯝ ꯅꯨꯡꯉꯥꯏꯕ ꯄꯨꯟꯁꯤ ꯃꯔꯦꯜ ꯑꯃꯗ ꯂꯩꯔꯝꯃꯤ. ꯏꯒꯜ ꯑꯗꯨ ꯑꯍꯟ ꯑꯣꯏꯁꯤꯜꯂꯛꯂꯦ. ꯅꯣꯡꯃꯗꯤ ꯃꯍꯥꯛꯅ ꯃꯊꯛꯇ ꯌꯦꯡꯈꯠꯀꯦ ꯍꯥꯏꯗꯨꯅ ꯈꯜꯂꯝꯃꯤ. ꯃꯊꯛꯇ ꯑꯣꯟꯈꯠꯇꯨꯅ ꯌꯦꯡꯈꯠꯂꯨꯕ ꯃꯇꯝꯗꯗꯤ ꯏꯒꯜ ꯑꯃꯅ ꯑꯇꯤꯌꯥ ꯄꯛꯅ ꯌꯥꯝꯅ ꯋꯥꯡꯅ ꯄꯥꯏꯗꯨꯅ ꯃꯅꯤꯡ ꯇꯝꯅ ꯁꯥꯟꯅꯗꯨꯅ ꯂꯩꯕ ꯊꯦꯡꯅꯔꯝꯃꯤ. ꯃꯗꯨ ꯎꯔꯒ ꯏꯒꯜ ꯑꯗꯨꯅ ꯃꯇꯣꯝꯗ ꯈꯟꯖꯔꯝꯃꯤ, ꯏꯒꯜꯅꯤ ꯍꯥꯏꯕꯁꯤ ꯍꯥꯟꯅ ꯈꯪꯖꯔꯝꯃꯕꯗꯤ ꯑꯩꯁꯨ ꯏꯅꯤꯡꯇꯝꯅ ꯋꯥꯡꯅ ꯄꯥꯏꯖꯔꯝꯒꯗꯕꯅꯤ. ꯑꯍꯜ ꯑꯣꯏꯔꯕ ꯏꯒꯜ ꯑꯗꯨꯅ ꯋꯥꯡꯅ ꯄꯥꯏꯕꯗꯤ ꯉꯝꯖꯗ ꯇꯛꯁꯤ ꯁꯣꯟꯗꯨꯅ ꯂꯩꯍꯧꯏ. ꯋꯥꯔꯤ ꯑꯁꯤꯅ ꯍꯥꯏꯅꯤꯡꯂꯤꯕꯗꯤ ꯅꯪꯒꯤ ꯄꯨꯟꯁꯤꯗ ꯅꯪꯅ ꯌꯦꯡꯉꯨꯕꯗꯨ ꯈꯛꯇꯅꯤ ꯅꯪꯒꯤ ꯄꯨꯟꯁꯤꯗ ꯑꯣꯏꯔꯛꯀꯗꯕꯁꯨ. ꯅꯪꯅ ꯌꯦꯡꯒꯦ ꯈꯟꯗ꯭ꯔꯕꯗꯤ ꯅꯪ ꯅꯁꯥꯅ ꯏꯒꯜꯅꯤ, ꯇꯥꯏꯒꯔꯅꯤ ꯈꯪꯖꯔꯣꯏ. ꯃꯁꯥ ꯃꯇꯣꯝꯇ ꯈꯪꯂꯛꯄ ꯊꯣꯛꯂꯕꯁꯨ ꯃꯇꯝ ꯑꯗꯨꯗꯗꯤ ꯌꯥꯝꯅ ꯊꯦꯡꯂꯝꯂꯅꯤ, ꯄꯥꯏꯕ ꯉꯝꯂꯔꯣꯏ, ꯑꯍꯜ ꯑꯣꯏꯔꯝꯂꯅꯤ. ꯅꯍꯥꯛꯀꯤ ꯅꯃꯥꯡꯗ ꯂꯩꯕ ꯌꯦꯟꯁꯤꯡ ꯑꯗꯨꯗ ꯎꯗꯨꯅ ꯌꯦꯟꯒꯤ ꯄꯨꯟꯁꯤ ꯑꯣꯏꯗꯨꯅ ꯂꯩꯒꯅꯨ. ꯑꯀꯣꯏꯕ ꯈꯛꯇꯪ ꯌꯦꯡꯕꯒꯤ ꯃꯍꯨꯠꯇ ꯇꯣꯉꯥꯟ ꯇꯣꯉꯥꯟꯕ ꯃꯈꯜ ꯃꯈꯜ ꯌꯦꯡꯒꯗꯕꯅꯤ, ꯊꯦꯡꯅꯒꯗꯕꯅꯤ.